ꯂꯥꯟꯖꯦꯟꯅꯗꯨꯅ ꯔꯤꯂꯤꯐ ꯀꯦꯝꯞꯇ ꯂꯩꯔꯤꯕ ꯃꯤꯌꯥꯝꯗ ꯁꯦꯜ ꯑꯣꯏꯅ ꯂꯨꯄꯥ 1000 ꯄꯤꯅꯕꯒꯤꯗꯃꯛ ꯂꯨꯄꯥ ꯀ꯭ꯔꯣꯔ 5 ꯍꯦꯟꯕꯒꯤ ꯁꯦꯟꯐꯝ ꯀꯥꯏꯊꯣꯛꯂꯦ ꯍꯥꯏꯅ ꯆꯤꯐ ꯃꯤꯅꯤꯁꯇꯔ ꯅꯣꯡꯊꯣꯝꯕꯝ ꯕꯤꯔꯦꯟꯅ ꯍꯥꯏꯈ꯭ꯔꯦ꯫ Socialist Students Union of Manipur, SSUMꯅ ꯃꯍꯩꯁꯪꯁꯤꯡ ꯌꯦꯡꯁꯤꯟꯕꯒꯤ ꯈꯣꯡꯆꯠꯇ ꯀꯨꯝꯕꯤ ꯁꯟꯗꯣꯡ ꯑꯄꯔ ꯄ꯭ꯔꯥꯏꯃꯥꯔꯤ ꯁ꯭ꯀꯨꯜꯒꯤ ꯐꯤꯕꯝ ꯅꯤꯡꯕ ꯀꯥꯏꯅꯤꯡꯉꯥꯏ ꯑꯣꯏꯕ ꯃꯑꯣꯡꯗ ꯂꯩꯔꯝꯂꯦ ꯍꯥꯏꯔꯤ꯫ ꯑꯃꯗꯤ ꯏꯟꯗꯤꯌꯥꯒꯤ ꯂꯨꯆꯤꯡꯕ ꯑꯃ ꯑꯣꯏꯔꯝꯕ ꯁꯔꯗꯥꯔ ꯕꯜꯂꯚꯚꯥꯏ ꯄꯇꯦꯜꯒꯤ ꯃꯄꯣꯛ ꯅꯨꯃꯤꯠꯀ ꯃꯔꯤ ꯂꯩꯅꯅ Department of Youth Affairs and Sports, Government of Manipurꯅ ꯁꯤꯟꯗꯨꯅ ꯄꯥꯡꯊꯣꯛꯄ ꯔꯟ ꯐꯣꯔ ꯌꯨꯅꯤꯇꯤꯒꯤ ꯂꯝꯖꯦꯜ ꯉꯁꯤ ꯆꯤꯐ ꯃꯤꯅꯤꯁꯇꯔ ꯅꯣꯡꯊꯣꯝꯕꯝ ꯕꯤꯔꯦꯟ ꯁꯤꯡꯅ CM ꯕꯪꯒ꯭ꯂꯣꯗꯒꯤ ꯂꯝꯊꯥꯈ꯭ꯔꯦ꯫ ꯈꯨꯔꯨꯝꯖꯔꯤ, ꯑꯥꯏꯁꯀꯣꯝ ꯅ꯭ꯌꯨꯁ ꯃꯤꯠꯌꯦꯡ ꯇꯥꯕꯤꯔꯤꯕ ꯄꯨꯝꯅꯃꯛꯄꯨ ꯈꯦꯔꯣꯗꯥ ꯑꯔꯤꯕꯝꯅ ꯇꯔꯥꯝꯅ ꯑꯣꯛꯆꯔꯤ꯫ ꯍꯧꯖꯤꯛ ꯄꯥꯎ ꯁꯟꯗꯣꯛꯅ ꯄꯤꯖꯔꯤ꯫ ꯂꯥꯟꯖꯦꯟꯅꯗꯨꯅ ꯔꯤꯂꯤꯐ ꯀꯦꯝꯞꯇ ꯂꯩꯔꯤꯕ ꯃꯤꯌꯥꯝꯗ ꯁꯦꯜ ꯑꯣꯏꯅ ꯂꯨꯄꯥ 1000 ꯄꯤꯅꯕꯒꯤꯗꯃꯛ ꯂꯨꯄꯥ ꯀ꯭ꯔꯣꯔ 5 ꯍꯦꯟꯕꯒꯤ ꯁꯦꯟꯐꯝ ꯀꯥꯏꯊꯣꯛꯂꯦ ꯍꯥꯏꯅ ꯆꯤꯐ ꯃꯤꯅꯤꯁꯇꯔ ꯅꯣꯡꯊꯣꯝꯕꯝ ꯕꯤꯔꯦꯟꯅ ꯍꯥꯏꯈ꯭ꯔꯦ꯫ ꯁꯣꯁꯤꯌꯦꯜ ꯃꯦꯗꯤꯌꯥꯗ ꯊꯥꯒꯠꯂꯛꯄ ꯋꯥꯔꯣꯜ ꯑꯃꯗ ꯅꯣꯡꯊꯣꯝꯕꯝ ꯕꯤꯔꯦꯟꯅ ꯍꯥꯏ, ꯏꯟꯇꯔꯅꯦꯜꯂꯤ ꯗꯤꯁꯄ꯭ꯂꯦꯁ ꯄꯔꯁꯟ, IDPs ꯑꯣꯏꯅ ꯂꯩꯔꯤꯕ ꯃꯤꯄꯨꯝ ꯈꯨꯗꯤꯡꯃꯛꯇ ꯅꯤꯉꯣꯜ ꯆꯥꯛꯀꯧꯕ ꯀꯨꯝꯍꯩꯒꯤ ꯌꯦꯡꯂꯒ ꯂꯨꯄꯥ 1000 ꯄꯤꯅꯅꯕ ꯑꯃꯗꯤ ꯇꯉꯥꯏ ꯐꯗꯅ ꯅꯤꯡꯊꯝꯊꯥꯒꯤ ꯆꯪꯗ꯭ꯔꯕ ꯌꯥꯗ꯭ꯔꯕ ꯃꯣꯝꯄꯥꯛ, ꯀꯝꯕꯜꯅꯆꯤꯡꯕ ꯄꯤꯅꯅꯕ ꯁ꯭ꯇꯦꯠꯀꯤ ꯏꯃꯔꯖꯦꯟꯁꯤ ꯐꯟꯗꯒꯤ ꯂꯨꯄꯥ ꯀ꯭ꯔꯣꯔ 5 ꯍꯦꯟꯕꯒꯤ ꯁꯦꯟꯐꯝ ꯀꯥꯏꯊꯣꯛꯂꯦ꯫ ꯑꯃꯔꯣꯝꯗ, ꯁ꯭ꯇꯦꯠꯀꯤ ꯍꯣꯝ ꯗꯤꯄꯥꯔꯠꯃꯦꯟꯠꯅ ꯊꯣꯛꯈꯤꯕ ꯆꯦꯔꯣꯜ ꯑꯃꯗ ꯃꯅꯤꯄꯨꯔꯒꯤ ꯇꯣꯉꯥꯟ ꯇꯣꯉꯥꯟꯕ ꯔꯤꯂꯤꯐ ꯀꯦꯝꯞꯁꯤꯡ ꯑꯃꯗꯤ ꯇꯣꯉꯥꯟ ꯇꯣꯉꯥꯟꯕ ꯃꯐꯝꯁꯤꯡꯗ ꯂꯩꯔꯤꯕ ꯃꯤꯑꯣꯏꯁꯤꯡꯒꯤꯗꯃꯛ ꯁ꯭ꯇꯦꯠ ꯒꯚꯔꯟꯃꯦꯟꯠꯀꯤ ꯏꯃꯔꯖꯦꯟꯁꯤ ꯐꯟꯗꯒꯤ ꯂꯨꯄꯥ ꯀ꯭ꯔꯣꯔ 5,625,100 ꯀꯥꯏꯊꯣꯛꯂꯦ꯫ ꯆꯦꯔꯣꯜ ꯑꯁꯤꯅ ꯃꯈꯥ ꯇꯥꯅ ꯍꯥꯏꯔꯤ, ꯁꯦꯟꯐꯝꯁꯤꯡ ꯑꯁꯤꯅ ꯂꯥꯟꯖꯦꯟꯅꯗꯨꯅ ꯂꯩꯔꯤꯕ ꯃꯤꯑꯣꯏꯁꯤꯡꯗ ꯇꯉꯥꯏ ꯐꯗꯅ ꯆꯪꯕ ꯃꯣꯝꯄꯥꯛ, ꯀꯝꯕꯜ, ꯀꯥꯡꯈꯜ ꯑꯃꯗꯤ ꯑꯇꯩ ꯇꯉꯥꯏ ꯐꯗꯅ ꯆꯪꯕ ꯄꯣꯠꯂꯝꯁꯤꯡ ꯐꯪꯍꯟꯒꯅꯤ꯫ ꯒꯚꯔꯟꯃꯦꯟꯠ ꯑꯣꯐ ꯃꯅꯤꯄꯨꯔꯅ ꯊꯣꯛꯈꯤꯕ ꯑꯣꯔꯗꯔ ꯑꯃꯒꯤ ꯃꯇꯨꯡ ꯏꯟꯅ, ꯅꯤꯉꯣꯝꯕꯝ ꯅꯤꯉꯣꯜ ꯑꯙꯤꯀꯥꯔꯤ ꯃꯌꯨꯝ ꯑꯣꯡꯕꯤ ꯕꯁꯟꯇꯤ ꯗꯦꯕꯤ, ꯆꯍꯤ 48, ꯑꯃꯁꯨꯡ ꯃꯆꯥꯅꯨꯄꯤ ꯂꯟꯆꯦꯟꯕꯤ, ꯆꯍꯤ 8, ꯂꯩꯈꯤꯗꯕ ꯊꯧꯗꯣꯛꯀ ꯃꯔꯤ ꯂꯩꯅꯅ ꯆꯠꯊꯒꯗꯧꯔꯤꯕ ꯃꯦꯖꯤꯁꯇ꯭ꯔꯤꯌꯦꯜ ꯏꯟꯀ꯭ꯋꯥꯔꯤꯗ ꯁꯥꯈꯤ ꯄꯤꯅꯤꯡꯕꯁꯤꯡꯅ ꯃꯁꯥꯒꯤ ꯗꯤꯇꯦꯜꯁꯤꯡ ꯗꯤꯁꯇ꯭ꯔꯤꯛ ꯃꯦꯖꯤꯁꯇ꯭ꯔꯦꯠꯇ ꯄꯤꯈꯠꯂꯛꯅꯕ ꯈꯪꯍꯟꯈ꯭ꯔꯦ꯫ ꯗꯤꯁꯇ꯭ꯔꯤꯛ ꯃꯦꯖꯤꯁꯇ꯭ꯔꯦꯠ ꯏꯝꯐꯥꯜ ꯋꯦꯁ ꯏꯟꯆꯥꯔꯖꯅ ꯊꯣꯛꯄ ꯅꯣꯇꯤꯐꯤꯀꯦꯁꯟ ꯑꯃꯅ ꯕꯁꯟꯇꯤ ꯑꯃꯁꯨꯡ ꯃꯍꯥꯛꯀꯤ ꯃꯆꯥꯅꯨꯄꯤ ꯂꯟꯆꯦꯟꯕꯤ ꯁꯤꯈꯤꯕ ꯑꯗꯨꯒ ꯃꯔꯤ ꯂꯩꯅꯅ ꯃꯅꯤꯄꯨꯔ ꯒꯚꯔꯟꯃꯦꯟꯠꯀꯤ ꯍꯣꯝ ꯗꯤꯄꯥꯔꯠꯃꯦꯟꯠꯅ ꯊꯣꯛꯄ ꯑꯣꯔꯗꯔ ꯑꯃꯅ ꯗꯤꯁꯇ꯭ꯔꯤꯛ ꯃꯦꯖꯤꯁꯇ꯭ꯔꯦꯠ ꯏꯝꯐꯥꯜ ꯋꯦꯁꯅ ꯏꯟꯀ꯭ꯋꯥꯔꯤ ꯑꯣꯊꯣꯔꯤꯇꯤ ꯑꯣꯏꯗꯨꯅ ꯃꯦꯖꯤꯁꯇ꯭ꯔꯤꯌꯦꯜ ꯏꯟꯀ꯭ꯋꯥꯔꯤ ꯑꯃ ꯆꯠꯊꯅꯕ ꯈꯪꯍꯜꯂꯤ꯫ ꯏꯟꯀ꯭ꯋꯥꯔꯤ ꯑꯗꯨꯅ ꯊꯧꯗꯣꯛ ꯑꯗꯨ ꯊꯣꯛꯈꯤꯕꯒꯤ ꯃꯔꯝꯁꯤꯡ ꯑꯗꯨ ꯏꯟꯚꯦꯁꯇꯤꯒꯦꯠ ꯇꯧꯕ ꯑꯃꯗꯤ ꯑꯁꯤꯒꯨꯝꯕ ꯊꯧꯗꯣꯛ ꯑꯗꯨ ꯃꯇꯨꯡꯗ ꯊꯣꯛꯇꯅꯕ ꯀꯔꯤ ꯀꯔꯝꯕ ꯊꯕꯛ ꯄꯥꯏꯈꯠꯄ ꯌꯥꯕꯒꯦ ꯍꯥꯏꯕꯗꯨ ꯁꯖꯦꯁ ꯇꯧꯒꯅꯤ꯫ ꯊꯧꯗꯣꯛ ꯑꯗꯨꯒ ꯃꯔꯤ ꯂꯩꯅꯅ ꯀꯅꯥꯒꯨꯝꯕ ꯁꯥꯈꯤ ꯄꯤꯅꯤꯡꯕ ꯅꯠꯇ꯭ꯔꯒ ꯃꯔꯤ ꯂꯩꯅꯕ ꯆꯦ ꯆꯥꯡ ꯃꯦꯇꯔꯤꯌꯦꯜꯁꯤꯡ ꯏꯟꯀ꯭ꯋꯥꯔꯤ ꯑꯣꯐꯤꯁꯔꯗ ꯄꯤꯅꯕ ꯂꯩꯔꯕꯗꯤ ꯗꯤꯁꯇ꯭ꯔꯤꯛ ꯃꯦꯖꯤꯁꯇ꯭ꯔꯦꯠ ꯏꯝꯐꯥꯜ ꯋꯦꯁꯇ ꯃꯁꯥꯒꯤ ꯆꯞ ꯆꯥꯕ ꯗꯤꯇꯦꯜꯁꯤꯡ ꯌꯥꯎꯅ ꯅꯕꯦꯝꯕꯔ 8 ꯐꯥꯎꯕꯒꯤ ꯃꯅꯨꯡꯗ ꯄꯤꯁꯤꯟꯅꯕ ꯈꯪꯍꯜꯂꯤ꯫ ꯄꯟꯕ ꯌꯥꯏ ꯃꯗꯨꯗꯤ ꯍꯧꯈꯤꯕ ꯁꯦꯞꯇꯦꯝꯕꯔ 23ꯗ ꯃꯃꯥ ꯃꯆꯥ ꯑꯅꯤꯃꯛ ꯋꯥꯡꯒꯣꯏ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯍꯥꯎꯔꯩꯕꯤ ꯃꯌꯥꯏ ꯂꯩꯀꯥꯏ ꯁꯦꯔꯥꯝ ꯂꯩꯔꯛꯀꯤ ꯃꯁꯥꯒꯤ ꯏꯃꯨꯡꯒꯤ ꯐꯃꯨꯡ ꯃꯊꯛꯇ ꯌꯥꯝꯅ ꯆꯤꯡꯅꯅꯤꯡꯉꯥꯏ ꯑꯣꯏꯕ ꯃꯑꯣꯡꯗ ꯁꯤꯗꯨꯅ ꯂꯩꯔꯝꯕ ꯊꯦꯡꯅꯔꯛꯈꯤꯕꯅꯤ꯫ ꯏꯃꯥꯒꯤ ꯑꯃꯗꯤ ꯏꯃꯥ ꯂꯩꯄꯥꯛꯀꯤꯗꯃꯛ ꯑꯩꯈꯣꯏ ꯂꯩꯕꯥꯛ ꯂꯥꯏꯔꯤꯛ ꯅꯤꯡꯊꯤꯅ ꯇꯝꯁꯤ ꯍꯥꯏꯕ ꯈꯣꯜꯂꯥꯎꯗ ꯃꯍꯩꯔꯣꯏ ꯂꯨꯞ Socialist Students Union of Manipur, SSUMꯅ Students for the Students ꯍꯥꯏꯅ ꯃꯤꯡꯊꯣꯟꯕ ꯃꯍꯩꯁꯪꯁꯤꯡ ꯌꯦꯡꯁꯤꯟꯕꯒꯤ ꯈꯣꯡꯆꯠꯀꯤ ꯃꯅꯨꯡ ꯆꯟꯅ ꯉꯁꯤ ꯀꯨꯝꯕꯤ ꯁꯟꯗꯣꯡ ꯑꯄꯔ ꯄ꯭ꯔꯥꯏꯃꯥꯔꯤ ꯁ꯭ꯀꯨꯜꯒꯤ ꯐꯤꯕꯝ ꯌꯦꯡꯁꯤꯜꯂꯨꯕꯗ ꯅꯤꯡꯕ ꯀꯥꯏꯅꯤꯡꯉꯥꯏ ꯑꯣꯏꯕ ꯃꯑꯣꯡꯗ ꯂꯩꯔꯝꯂꯦ ꯍꯥꯏꯅ ꯂꯨꯞ ꯑꯁꯤꯒꯤ ꯖꯦꯅꯔꯦꯜ ꯁꯦꯀ꯭ꯔꯦꯇꯔꯤ ꯊꯤꯌꯥꯝ ꯄ꯭ꯔꯀꯥꯁꯅ ꯅꯨꯡꯅꯥꯡꯕ ꯐꯣꯡꯗꯣꯔꯛꯂꯤ꯫ ꯂꯨꯞ ꯑꯁꯤꯒꯤ ꯄ꯭ꯔꯦꯁꯤꯗꯦꯟꯠ ꯁꯣꯔꯥꯏꯖꯝ ꯌꯥꯏꯃꯅ ꯂꯨꯆꯤꯡꯗꯨꯅ ꯆꯠꯈꯤꯕ ꯌꯦꯡꯁꯤꯟ ꯈꯣꯡꯆꯠ ꯑꯗꯨꯗ ꯃꯍꯩꯁꯪ ꯑꯁꯤꯗ ꯀ꯭ꯂꯥꯁ 4 ꯑꯃꯗꯤ 5 ꯇꯝꯂꯤꯕ ꯃꯍꯩꯔꯣꯏꯁꯤꯡꯅ ꯃꯍꯩꯁꯪ ꯑꯁꯤꯒꯤ ꯃꯅꯨꯡꯗ ꯂꯩꯕ ꯏꯕꯨꯙꯧ ꯏꯁꯤꯡ ꯆꯥꯏꯕ ꯂꯥꯏꯕꯨꯡꯒꯤ ꯑꯍꯥꯡꯕ ꯃꯐꯝ ꯑꯃꯗ ꯄꯨꯟꯅ ꯃꯍꯩ ꯃꯁꯤꯡ ꯇꯝꯂꯝꯈꯤ ꯍꯥꯏꯈꯤ꯫ ꯃꯍꯥꯛꯅ ꯃꯈꯥ ꯇꯥꯔꯗꯨꯅ ꯃꯍꯩꯁꯪ ꯑꯁꯤꯒꯤ ꯀ꯭ꯂꯥꯁꯔꯨꯝ ꯃꯁꯤꯡ ꯁꯨꯅ ꯂꯩꯇꯕ ꯑꯃꯗꯤ ꯀ꯭ꯂꯥꯁꯔꯨꯝ ꯑꯃꯒ ꯑꯃꯒꯒꯤ ꯃꯔꯛꯇ ꯉꯥꯈꯜ ꯈꯥꯗꯕ ꯑꯁꯤꯅ ꯃꯍꯩꯔꯣꯏꯁꯤꯡꯅ ꯃꯍꯩ ꯃꯁꯤꯡ ꯇꯝꯕꯗ ꯈꯣꯏꯖꯪꯕ ꯉꯝꯗ꯭ꯔꯤ꯫ ꯄ꯭ꯔꯤ ꯅꯔꯁꯔꯤꯗꯒꯤꯅ ꯀ꯭ꯂꯥꯁ 8 ꯐꯥꯎꯕ ꯂꯩꯕ ꯃꯍꯩꯁꯪ ꯑꯁꯤꯗ ꯇꯝꯂꯤꯕ ꯃꯍꯩꯔꯣꯏ 613 ꯑꯁꯤ ꯅꯤꯡꯊꯤꯅ ꯃꯍꯩ ꯃꯁꯤꯡ ꯇꯝꯖꯅꯕ ꯃꯍꯩꯁꯪ ꯑꯁꯤ ꯅꯤꯡꯊꯤꯅ ꯁꯦꯝꯖꯤꯟ ꯁꯥꯖꯤꯟꯕꯒꯤ ꯇꯉꯥꯏꯐꯗꯕ ꯂꯩ ꯍꯥꯏꯈꯤ꯫ ꯀ꯭ꯂꯥꯁꯔꯨꯝ ꯃꯁꯤꯡ ꯌꯥꯝꯗꯅ ꯂꯩꯔꯤꯕ ꯑꯁꯤ ꯃꯦꯟꯈꯠꯄꯒꯤ ꯃꯊꯛꯇ ꯃꯍꯩꯔꯣꯏ 35 ꯈꯨꯗꯤꯡꯒꯤ ꯑꯣꯖꯥ ꯑꯃꯃꯝ ꯂꯩꯍꯟꯒꯗꯕꯅꯤ ꯍꯥꯏꯕ ꯀꯥꯡꯂꯣꯟ ꯋꯥꯠꯄꯅ ꯑꯋꯥꯠꯄ ꯑꯣꯖꯥꯁꯤꯡꯁꯨ ꯑꯊꯨꯕ ꯃꯇꯝꯗ ꯃꯦꯟꯈꯠꯅꯕ ꯃꯔꯤ ꯂꯩꯅꯕꯁꯤꯡꯒꯤ ꯄꯨꯛꯅꯤꯡ ꯆꯤꯡꯁꯤꯟꯈꯤ꯫ ꯂꯣꯏꯅꯅ ꯃꯍꯩꯁꯪ ꯑꯁꯤꯗ ꯄꯨꯟꯅ ꯃꯍꯩꯔꯣꯏ 600 ꯍꯦꯟꯅ ꯂꯩꯗꯨꯅ ꯃꯄꯨꯡ ꯐꯥꯕ ꯃꯍꯩꯁꯪ ꯑꯃ ꯑꯣꯏꯕꯅ ꯑꯄꯔ ꯄ꯭ꯔꯥꯏꯃꯥꯔꯤ ꯁ꯭ꯀꯨꯜꯒꯤ ꯊꯥꯛ ꯑꯁꯤꯗꯒꯤ ꯍꯥꯏ ꯁ꯭ꯀꯨꯜꯒꯤ ꯊꯥꯛꯇ ꯄꯨꯈꯠꯄꯤꯅꯕꯁꯨ ꯃꯍꯥꯛꯅ ꯐꯣꯡꯗꯣꯛꯈꯤ꯫ ꯌꯦꯡꯁꯤꯟ ꯈꯣꯡꯆꯠ ꯑꯁꯤꯒꯤ ꯃꯅꯨꯡ ꯆꯟꯅ ꯃꯍꯩꯔꯣꯏ ꯂꯨꯞ ꯑꯁꯤꯒꯤ ꯃꯥꯏꯀꯩꯗꯒꯤ ꯃꯍꯩꯔꯣꯏꯁꯤꯡꯒꯤ ꯃꯍꯩ ꯃꯁꯤꯡ ꯇꯝꯕꯗ ꯍꯦꯟꯅ ꯈꯨꯗꯣꯡꯆꯥꯅꯕ stationery item, mathematics kits, first aid kits, ꯁꯥꯟꯅ ꯈꯣꯠꯅꯕꯒꯤ ꯃꯆꯥꯛꯁꯤꯡ ꯑꯃꯗꯤ ꯅꯣꯠꯕꯨꯛꯁꯤꯡꯁꯨ ꯈꯨꯠꯁꯤꯟꯅꯈꯤ꯫ ꯍꯥꯏꯔꯤꯕ ꯑꯩꯈꯣꯏꯅ ꯋꯥꯠꯂꯤꯕ ꯏꯟꯐ꯭ꯔꯥꯁ꯭ꯇ꯭ꯔꯛꯆꯔꯁꯦ, ꯈꯨꯗꯝ ꯑꯣꯏꯅ ꯍꯧꯖꯤꯛꯀꯤ ꯂꯥꯏꯁꯪ ꯑꯁꯤꯒꯤ ꯂꯥꯏꯕꯨꯡꯒꯤ ꯅꯥꯀꯟꯗ ꯁꯥꯇ꯭ꯔꯁꯤꯡ ꯂꯥꯏꯔꯤꯛ ꯇꯝꯕꯤꯔꯤ꯫ ꯂꯥꯏꯔꯤꯛ ꯇꯝꯕꯒꯤ ꯃꯐꯝ ꯂꯩꯇꯗꯅ ꯑꯣꯖꯥꯁꯤꯡꯅ ꯁꯤꯟꯕꯤꯗꯨꯅ ꯍꯥꯏꯔꯤꯕ ꯂꯥꯏꯕꯨꯡꯒꯤ ꯁꯨꯃꯥꯡꯗ ꯑꯉꯥꯡꯁꯤꯡꯕꯨ ꯃꯍꯩ ꯃꯁꯤꯡ ꯇꯥꯛꯄꯤ ꯇꯝꯕꯤꯔꯤ꯫ ꯃꯁꯤꯅ ꯇꯥꯛꯂꯦ ꯃꯗꯨꯗꯤ ꯍꯥꯏꯔꯤꯕ ꯁ꯭ꯀꯨꯜ ꯑꯁꯦ ꯑꯗꯨꯛꯀꯤ ꯃꯇꯤꯛ ꯏꯟꯐ꯭ꯔꯥꯁ꯭ꯇ꯭ꯔꯛꯆꯔ, ꯕꯤꯜꯗꯤꯡꯅꯆꯤꯡꯕ ꯋꯥꯠꯂꯦ ꯍꯥꯏꯕꯁꯦ꯫ ꯍꯤꯔꯝ ꯑꯁꯤꯗ ꯁꯔꯀꯥꯔꯅ ꯑꯊꯨꯕ ꯃꯇꯝꯗ ꯃꯤꯠꯌꯦꯡ ꯆꯪꯖꯍꯟꯅꯤꯡꯉꯤ꯫ ꯂꯣꯏꯅ ꯂꯣꯏꯅꯅ ꯂꯣꯏꯁꯤꯜꯂꯛꯄꯗ ꯍꯧꯖꯤꯛ ꯕꯣꯁꯦꯝ ꯑꯃꯗꯤ ꯀꯣꯁꯦꯝꯒꯤ ꯆꯤꯌꯔꯃꯦꯟꯁꯤꯡ ꯃꯈꯣꯏꯅ ꯃꯈꯣꯏꯒꯤ ꯑꯣꯏꯖꯕ ꯈꯛ ꯊꯥꯗꯣꯛꯇꯨꯅ ꯁꯥꯇ꯭ꯔꯒꯤꯗꯃꯛꯇꯗ ꯈꯜꯂꯒ ꯊꯕꯛ ꯊꯧꯗꯥꯡ ꯀꯌꯥꯃꯔꯨꯝ ꯑꯃ ꯄꯨꯕꯤꯔꯤ꯫ ꯑꯩꯈꯣꯏꯒ ꯎꯅꯖꯔꯨꯕ ꯃꯇꯝꯗ ꯕꯣꯁꯦꯝꯒꯤ ꯆꯤꯌꯔꯃꯦꯟꯅ ꯑꯩꯈꯣꯏꯅ ꯇꯥꯛꯁꯜꯂꯨꯕ ꯉꯁꯥꯏꯒꯤ ꯃꯣꯅꯣ ꯀꯂꯔꯗ ꯑꯣꯏꯔꯝꯕ ꯇꯦꯛꯁꯕꯨꯛꯁꯤꯡ ꯑꯁꯦ ꯕꯥꯏ ꯀꯂꯔꯗ ꯑꯣꯟꯕꯤꯔꯛꯀꯅꯤ ꯍꯥꯏꯕꯁꯤꯃ ꯇꯥꯛꯄꯤꯔꯛꯏ꯫ ꯃꯁꯤꯗ ꯑꯩꯈꯣꯏꯅ ꯃꯇꯨꯡ ꯇꯥꯔꯛꯄꯗ ꯑꯩꯈꯣꯏꯒꯤ ꯕꯣꯁꯦꯝꯒꯤ ꯆꯤꯌꯔꯃꯦꯟꯁꯤꯡ ꯃꯈꯣꯏꯒꯤ ꯍꯣꯠꯅꯖꯕ ꯃꯌꯥꯝ ꯑꯁꯤ ꯌꯦꯡꯂꯒ, ꯃꯈꯣꯏꯒꯤ ꯀꯠꯊꯣꯛꯄ ꯄꯨꯝꯅꯃꯛ ꯑꯁꯤ ꯌꯦꯡꯂꯒ ꯑꯩꯈꯣꯏꯅ ꯁꯔꯀꯥꯔꯗ ꯍꯥꯏꯖꯔꯤ ꯃꯗꯨꯗꯤ ꯃꯈꯣꯏꯒꯤ ꯁꯥꯔꯚꯤꯁ ꯑꯦꯛꯁꯇꯦꯟꯁꯟ ꯇꯧꯕ ꯌꯥꯕꯒꯤ ꯈꯨꯗꯣꯡꯆꯥꯕ ꯂꯩꯔꯒꯗꯤ ꯃꯈꯣꯏꯁꯤꯡ ꯑꯁꯦ ꯃꯇꯝ ꯁꯥꯡꯅ ꯀꯨꯏꯅ ꯏꯃꯥ ꯂꯩꯕꯥꯛꯀꯤꯗꯃꯛ ꯁꯦꯕꯥ ꯇꯧꯍꯟꯖꯅꯤꯡꯉꯤ ꯍꯥꯏꯕꯁꯦ ꯃꯌꯥꯝꯒꯤ ꯃꯐꯝꯗ ꯊꯝꯖꯔꯤ꯫ ꯗꯤꯔꯦꯛꯇꯣꯔꯦꯠ ꯑꯣꯐ ꯐꯤꯁꯔꯤꯖꯅ ꯅꯤꯉꯣꯜ ꯆꯥꯛꯀꯧꯕ ꯀꯨꯝꯍꯩꯒ ꯃꯔꯤ ꯂꯩꯅꯅ ꯂꯥꯛꯂꯤꯕ ꯅꯕꯦꯝꯕꯔ 2ꯗ ꯏꯝꯐꯥꯜꯒꯤ ꯍꯞꯇꯥ ꯀꯥꯡꯖꯩꯕꯨꯡꯗ ꯄꯥꯡꯊꯣꯛꯀꯗꯧꯔꯤꯕ 45ꯔꯛꯁꯨꯕ Fish Fair cum Fish Crop Competition ꯑꯁꯤꯗ ꯇꯣꯉꯥꯟ ꯇꯣꯉꯥꯟꯕ ꯉꯥ ꯃꯈꯜ ꯀꯌꯥꯒꯤ ꯃꯃꯜꯁꯤꯡ ꯂꯦꯞꯈ꯭ꯔꯦ꯫ ꯐꯤꯁꯔꯤꯖ ꯗꯤꯔꯦꯛꯇꯔ H Balkrishna ꯁꯤꯡꯅ ꯊꯥꯗꯣꯔꯛꯄ ꯆꯦꯔꯣꯜ ꯑꯃꯒꯤ ꯃꯇꯨꯡ ꯏꯟꯅ, ꯀꯠꯂꯥꯗ ꯀꯤꯂꯣꯒ꯭ꯔꯥꯝ 2ꯗꯒꯤꯅ 2ꯒꯤ ꯃꯊꯛꯇ ꯂꯩꯕꯁꯤꯡꯗ ꯀꯤꯂꯣꯗ ꯂꯨꯄꯥ 300, ꯔꯣꯍꯨꯗ ꯂꯨꯄꯥ 350, ꯀꯃꯟ ꯀꯥꯔꯞ ꯑꯃꯗꯤ ꯒ꯭ꯔꯥꯁ ꯀꯥꯔꯞꯇꯅ ꯂꯨꯄꯥ 280, ꯁꯤꯜꯚꯔ ꯀꯥꯔꯞꯇꯅ ꯀꯤꯂꯣꯒ꯭ꯔꯥꯝ 3ꯒꯤ ꯃꯊꯛꯇ ꯀꯤꯂꯣꯒ꯭ꯔꯥꯝ ꯑꯃꯗ ꯂꯨꯄꯥ 220ꯗ ꯐꯪꯒꯅꯤ ꯍꯥꯏꯔꯤ꯫ ꯄꯦꯡꯕꯥ ꯑꯃꯗꯤ ꯈꯥꯕꯛꯀꯤ ꯑꯣꯏꯅ ꯒ꯭ꯔꯥꯝ 300ꯗ ꯂꯨꯄꯥ 550, ꯉꯥꯇꯣꯟꯅ ꯀꯤꯂꯣ ꯑꯃꯗ ꯂꯨꯄꯥ 450, ꯉꯥꯍꯩꯅ ꯀꯤꯂꯣ ꯑꯃꯒꯤ ꯃꯊꯛꯇ ꯂꯨꯄꯥ 220, ꯎꯀꯥꯕꯤꯅ ꯀꯤꯂꯣꯒ꯭ꯔꯥꯝ ꯑꯃꯗ ꯂꯨꯄꯥ 250ꯗ ꯐꯪꯒꯅꯤ꯫ ꯄꯣꯔꯣꯝꯅ ꯀꯤꯂꯣꯗ ꯂꯨꯄꯥ 300, ꯇꯨꯡꯍꯟꯕꯤꯅ ꯀꯤꯂꯣꯗ ꯂꯨꯄꯥ 150, ꯁꯔꯦꯡꯅ ꯀꯤꯂꯣ ꯑꯃꯒꯤ ꯃꯊꯛꯇ ꯂꯨꯄꯥ 1,100ꯅ ꯂꯩꯕ ꯐꯪꯒꯅꯤ ꯍꯥꯏꯅ ꯈꯪꯍꯜꯂꯛꯂꯤ꯫ ꯉꯥ ꯃꯈꯜ ꯂꯣꯀꯦꯜꯒꯤ ꯉꯥ ꯍꯥꯏꯕꯗꯤ IMC, Indian major ꯀꯥꯔꯞꯇ ꯔꯧ, ꯃ꯭ꯔꯤꯒꯜ ꯂꯩꯔꯦ, ꯑꯗꯒꯤ grass carp, silver carp, common carp, ꯑꯗꯒꯤ ꯇꯨꯡꯍꯟꯕꯤ, ꯑꯗꯒꯤ ꯁꯔꯦꯡꯁꯨ ꯁ꯭ꯄꯦꯁꯦꯜ ꯀꯩꯅꯣ ꯑꯣꯏꯅ ꯑꯗꯨꯝ ꯐꯪꯅꯤ꯫ ꯑꯗꯨꯒ ꯎꯀꯥꯕꯤꯗꯤ ꯌꯥꯝ ꯃꯔꯥꯡ ꯀꯥꯏꯅ ꯐꯪꯒꯅꯤ꯫ ꯑꯗꯒꯤ ꯂꯣꯏꯅꯅ ꯑꯩꯈꯣꯏꯒꯤ ꯏꯟꯗꯤꯖꯤꯅꯁ ꯐꯤꯁꯇ ꯁ꯭ꯇꯦꯠꯀꯤ ꯐꯤꯁ ꯑꯣꯏꯔꯤꯕ ꯄꯦꯡꯕꯥꯁꯦ ꯍꯟꯗꯛꯀꯤ ꯉꯥ ꯃꯦꯂꯥꯁꯤꯗ ꯑꯩꯈꯣꯏꯅ ꯁ꯭ꯄꯦꯁꯦꯜ ꯐꯣꯀꯁꯁꯦ ꯄꯦꯡꯕꯥꯗ ꯄꯤ꯫ ꯍꯟꯗꯛꯇꯤ ꯌꯥꯝ ꯆꯥꯎꯕ ꯑꯩꯈꯣꯏꯒꯤ ꯄꯦꯡꯕꯥꯁꯦ ꯎꯒꯅꯤ꯫ ꯄꯦꯡꯕꯥꯗ ꯅꯠꯇꯦ, ꯉꯥꯇꯣꯟ ꯑꯗꯒꯤ ꯑꯇꯩ ꯑꯇꯩ ꯃꯈꯜꯒꯤ ꯉꯥ ꯃꯌꯥꯝ ꯑꯃꯁꯨ ꯑꯗꯨꯝ ꯎꯕꯤꯔꯒꯅꯤ꯫ ꯈꯨꯜ ꯉꯥꯛꯄ ꯃꯤꯑꯣꯏ ꯑꯃ ꯃꯁꯥꯒꯤ ꯂꯥꯏꯁꯦꯟꯁꯀ ꯗꯕꯜ ꯕꯦꯔꯦꯜ ꯁꯦꯡꯕꯗ ꯅꯣꯡꯃꯩ ꯑꯁꯤꯒꯤ ꯆꯦꯝꯕꯔꯗ ꯃꯔꯨ ꯌꯥꯎꯏ ꯍꯥꯏꯕ ꯈꯪꯍꯧꯗꯕꯅ ꯁꯣꯏꯗꯨꯅ ꯀꯥꯞꯊꯣꯔꯛꯄ ꯃꯔꯨꯅ ꯊꯕꯥꯛꯇ ꯄꯥꯟꯗꯨꯅ ꯁꯣꯛꯄꯗꯒꯤ ꯏꯝꯐꯥꯜꯒꯤ ꯔꯥꯖ ꯃꯦꯗꯤꯁꯤꯇꯤ ꯍꯣꯁꯄꯤꯇꯥꯜꯗ ꯄꯨꯈꯠꯇꯨꯅ ꯂꯥꯏꯀꯠꯅꯈ꯭ꯔꯦ ꯍꯥꯏꯔꯤ꯫ ꯃꯁꯥꯒꯤ ꯂꯥꯏꯁꯦꯟꯁ ꯒꯟ ꯃꯔꯨꯅ ꯄꯥꯟꯕꯗꯒꯤ ꯁꯣꯛꯂꯕ ꯃꯤꯑꯣꯏ ꯑꯗꯨ ꯊꯧꯕꯥꯜ ꯑꯊꯣꯛꯄꯝꯗꯒꯤ ꯑꯊꯣꯛꯄꯝ ꯁꯤꯗꯥꯔꯊ, ꯆꯍꯤ 30, ꯑꯄꯣꯛꯄ ꯑꯊꯣꯛꯄꯝ ꯅꯟꯗ ꯀꯧꯏ ꯍꯥꯏꯔꯤ꯫ ꯊꯧꯗꯣꯛ ꯑꯁꯤ ꯉꯔꯥꯡ ꯅꯨꯃꯤꯗꯥꯡ ꯆꯥꯎꯔꯥꯛꯅ ꯄꯨꯡ 7:30ꯔꯣꯝ ꯇꯥꯔꯛꯄ ꯑꯗꯨꯋꯥꯏꯗ ꯊꯣꯛꯈꯤꯕꯅꯤ ꯍꯥꯏꯔꯤ꯫ ꯃꯅꯤꯄꯨꯔꯗ ꯏꯪ ꯇꯞꯄ ꯍꯟꯖꯤꯜꯍꯜꯂꯨ, IDPꯁꯤꯡꯕꯨ ꯈꯨꯟꯗꯥ ꯂꯩꯇꯥꯍꯜꯂꯨ ꯍꯥꯏꯅ ꯑꯋꯥꯡ ꯅꯣꯡꯄꯣꯛꯀꯤ ꯃꯍꯩꯔꯣꯏꯁꯤꯡ ꯁꯔꯨꯛ ꯌꯥꯗꯨꯅ ꯉꯔꯥꯡ ꯗꯦꯜꯂꯤꯒꯤ ꯖꯟꯇ꯭ꯔ ꯃꯟꯇ꯭ꯔꯗ ꯃꯤꯐꯝ ꯄꯥꯡꯊꯣꯛꯇꯨꯅ ꯑꯄꯨꯟꯕ ꯈꯣꯜꯂꯥꯎ ꯑꯃ ꯑꯣꯏꯅ ꯗꯤꯃꯥꯟ ꯇꯧꯈ꯭ꯔꯦ꯫ Save Manipur, No Compromise on Manipur Territorial Integrity ꯍꯥꯏꯅ ꯃꯤꯡꯊꯣꯟꯗꯨꯅ ꯗꯦꯜꯂꯤꯗ ꯕꯦꯁ ꯇꯧꯕ ꯃꯍꯩꯔꯣꯏ ꯑꯃꯗꯤ ꯅꯍꯥꯁꯤꯡꯒꯤ ꯒ꯭ꯔꯨꯞ ꯑꯃ ꯑꯣꯏꯔꯤꯕ ꯃꯅꯤꯄꯨꯔ ꯏꯅꯣꯚꯦꯇꯤꯚ ꯌꯨꯊ ꯑꯣꯔꯒꯅꯥꯏꯖꯦꯁꯟ ꯃꯌꯣꯟ ꯑꯃꯁꯨꯡ ꯌꯨꯅꯥꯏꯇꯦꯗ ꯀꯛꯆꯤꯡ ꯁ꯭ꯇꯨꯗꯦꯟꯠꯁ, UNIKAS ꯑꯅꯤꯅ ꯁꯤꯟꯗꯨꯅ ꯄꯥꯡꯊꯣꯛꯈꯤꯕ ꯄ꯭ꯔꯣꯇꯦꯁ ꯑꯗꯨꯗ ꯀꯥꯡꯂꯨꯞ ꯑꯃꯗꯤ ꯐꯨꯔꯨꯞꯀꯤ ꯈꯥꯏꯗꯅ ꯑꯋꯥꯡ ꯅꯣꯡꯄꯣꯛꯀꯤ ꯃꯍꯩꯔꯣꯏ ꯀꯌꯥꯅ ꯁꯔꯨꯛ ꯌꯥꯈꯤ꯫ North East Students Society, Delhi ꯌꯨꯅꯤꯚꯔꯁꯤꯇꯤꯒꯤ ꯃꯤꯍꯨꯠꯁꯤꯡꯅ ꯄ꯭ꯔꯣꯇꯦꯁ ꯑꯗꯨꯗ ꯁꯔꯨꯛ ꯌꯥꯕꯒ ꯂꯣꯏꯅꯅ ꯅꯦꯁꯅꯦꯜ ꯀꯦꯄꯤꯇꯦꯜꯗ ꯂꯩꯔꯤꯕ ꯑꯋꯥꯡ ꯅꯣꯡꯄꯣꯛꯀꯤ ꯃꯍꯩꯔꯣꯏꯁꯤꯡ ꯑꯃꯠꯇ ꯑꯣꯏꯅ ꯄꯨꯟꯁꯤꯟꯕ ꯇꯉꯥꯏ ꯐꯗꯕ ꯂꯩ꯫ ꯂꯩꯕꯥꯛ ꯑꯁꯤꯒꯤ ꯅꯍꯥ ꯑꯃꯁꯨꯡ ꯃꯍꯩꯔꯣꯏꯁꯤꯡ ꯑꯁꯤ ꯅꯦꯁꯟ ꯑꯁꯤꯒꯤ ꯌꯨꯝꯕꯤꯅꯤ꯫ ꯁꯦꯟꯇꯔ ꯑꯃꯗꯤ ꯁ꯭ꯇꯦꯠ ꯒꯚꯔꯟꯃꯦꯟꯠꯅ ꯃꯅꯤꯄꯨꯔꯒꯤ ꯊꯥ 18 ꯁꯨꯔꯛꯂꯕ ꯏꯔꯥꯡ ꯑꯁꯤ ꯂꯣꯏꯁꯤꯟꯅꯕ ꯃꯄꯨꯡ ꯐꯥꯕ ꯊꯕꯛ ꯂꯧꯈꯠꯇꯕ ꯑꯁꯤꯒꯤꯗꯃꯛ ꯅꯨꯡꯉꯥꯏꯇꯕ ꯐꯥꯎꯏ꯫ ꯄ꯭ꯔꯣꯇꯦꯁ ꯑꯗꯨꯗ ꯁꯛꯅꯥꯏꯔꯕ ꯍꯤꯁꯇꯣꯔꯤꯌꯟ ꯑꯃꯁꯨꯡ ꯖꯤꯑꯣꯄꯣꯂꯤꯇꯤꯁꯤꯌꯟ ꯑꯦꯅꯥꯂꯤꯁ ꯑꯚꯤꯖꯤꯠ ꯆꯣꯊꯦ, ꯔꯤꯇꯥꯌꯔ ꯀꯣꯂꯣꯅꯦꯜ ꯀ꯭ꯔꯤꯁꯣ ꯆꯥꯟꯅꯆꯤꯡꯕ ꯃꯤꯑꯣꯏ ꯀꯌꯥꯅ ꯋꯥ ꯉꯥꯡꯈꯤ꯫ ꯏꯟꯗꯤꯌꯥꯒꯤ ꯂꯨꯆꯤꯡꯕ ꯑꯃ ꯑꯣꯏꯔꯝꯕ ꯁꯔꯗꯥꯔ ꯚꯜꯂꯚꯚꯥꯏ ꯄꯇꯦꯜꯒꯤ ꯃꯄꯣꯛ ꯅꯨꯃꯤꯠꯀ ꯃꯔꯤ ꯂꯩꯅꯅ Department of Youth Affairs and Sports, Government of ꯃꯅꯤꯄꯨꯔꯅ ꯁꯤꯟꯗꯨꯅ ꯄꯥꯡꯊꯣꯛꯄ ꯔꯟ ꯐꯣꯔ ꯌꯨꯅꯤꯇꯤꯒꯤ ꯂꯝꯖꯦꯜ ꯉꯁꯤ ꯆꯤꯐ ꯃꯤꯅꯤꯁꯇꯔ ꯅꯣꯡꯊꯣꯝꯕꯝ ꯕꯤꯔꯦꯟ ꯁꯤꯡꯅ CM ꯕꯪꯒ꯭ꯂꯣꯗꯒꯤ ꯂꯝꯊꯥꯈ꯭ꯔꯦ꯫ ꯂꯝꯊꯥꯕꯒꯤ ꯊꯧꯔꯝ ꯑꯗꯨꯗ chief secretary doctor Vineet Joshi, Director General of Police, DGP Rajiv Singh, special secretary YAS ꯅꯥꯃꯣꯏꯖꯝ ꯈꯦꯗꯥ ꯚꯔꯇ ꯁꯤꯡ, ꯐꯨꯠꯕꯣꯂꯔ ꯑꯣꯏꯅꯥꯝ ꯕꯦꯝꯕꯦꯝ ꯗꯦꯕꯤ, ꯖꯨꯗꯣꯀꯥ ꯁꯨꯁꯤꯂꯥ ꯗꯦꯕꯤ ꯂꯤꯛꯃꯥꯕꯝ, ꯕꯣꯛꯁꯔ ꯂꯥꯏꯁ꯭ꯔꯝ ꯁꯔꯤꯇꯥ ꯗꯦꯕꯤ, ꯑꯦꯛꯇꯔ ꯑꯃꯗꯤ ꯁꯤꯡꯒꯔ ꯁꯗꯥꯅꯟꯗ ꯍꯥꯃꯣꯝ, ꯄꯗꯃ ꯁꯤꯡ, YAS, ꯄꯨꯂꯤꯁꯀꯤ ꯃꯤꯑꯣꯏ ꯀꯌꯥꯅ ꯁꯔꯨꯛ ꯌꯥꯈꯤ꯫ ꯂꯝꯖꯦꯜ ꯑꯗꯨ ꯈꯨꯃꯟ ꯂꯝꯄꯥꯛ ꯁ꯭ꯄꯣꯔꯠ ꯀꯝꯄ꯭ꯂꯦꯛꯁꯇ ꯂꯝꯊꯨꯡꯈꯤ꯫ ꯍꯧꯈꯤꯕ ꯃꯃꯥꯡ ꯆꯍꯤ 2023ꯒꯤ ꯃꯦ 3ꯗꯒꯤ ꯀꯨꯀꯤ ꯅꯥꯔꯀꯣ ꯇꯦꯔꯣꯔꯤꯁꯅ ꯃꯩꯇꯩ ꯃꯤꯇꯩꯗ ꯂꯥꯟꯗꯥꯔꯛꯄ ꯑꯁꯤꯅ ꯉꯁꯤ ꯐꯥꯎꯕ ꯂꯦꯞꯄ ꯂꯩꯇ꯭ꯔꯤ꯫ ꯃꯅꯤꯄꯨꯔꯗ ꯃꯩꯇꯩꯒꯤ ꯑꯣꯏꯕ ꯅꯤꯉꯣꯜ ꯆꯥꯛꯀꯧꯕ ꯑꯁꯤ ꯆꯍꯤ ꯑꯃꯗ ꯌꯥꯝꯅ ꯇꯥꯡꯅ ꯊꯣꯛꯄ ꯅꯤꯉꯣꯜꯁꯤꯡꯒꯤ ꯑꯣꯏꯕ ꯊꯧꯔꯝꯅꯤ꯫ ꯃꯔꯝ ꯑꯗꯨꯅ ꯃꯅꯤꯄꯨꯔꯒꯤ ꯏꯔꯥꯡ ꯑꯁꯤꯒꯤ ꯈꯟꯕꯤꯗꯨꯅ ꯗꯈꯤꯅꯥ ꯍꯤꯗꯥꯟꯅꯕ, ꯂꯒꯥꯎ ꯁꯥꯟꯅꯕ ꯑꯃꯗꯤ ꯗꯤꯋꯥꯂꯤꯗ ꯕꯣꯝꯕꯂꯥꯅꯆꯤꯡꯕ ꯊꯥꯕꯤꯗꯅꯕ ꯍꯥꯏꯗꯨꯅ IPSA Jiribam ꯕ꯭ꯔꯥꯟꯆꯀꯤ ꯃꯥꯏꯀꯩꯗꯒꯤ ꯑꯥꯄꯤꯜ ꯇꯧꯔꯛꯂꯤ꯫ ꯖꯤꯔꯤꯕꯥꯝ ꯗꯤꯁꯇ꯭ꯔꯤꯛꯀꯤ ꯑꯣꯏꯅꯗꯤ ꯏꯔꯥꯡ ꯑꯁꯤꯅ ꯃꯔꯝ ꯑꯣꯏꯔꯒ ꯈꯨꯟꯗꯥꯃꯤꯟꯅꯔꯤꯕ ꯐꯨꯔꯨꯞ ꯈꯨꯗꯤꯡꯃꯛꯅ ꯂꯒꯥꯎ ꯈꯥꯎꯕ ꯁꯥꯟꯅꯕ ꯑꯁꯤ ꯑꯊꯤꯡꯕ ꯊꯝꯂꯤ꯫ ꯃꯁꯤꯗ ꯀꯅꯥꯒꯨꯝꯕꯅ ꯑꯊꯤꯡꯕ ꯑꯁꯤꯒꯤ ꯃꯥꯌꯣꯛꯇ ꯁꯥꯟꯅꯔꯝꯕ ꯇꯥꯔꯒꯗꯤ ꯃꯗꯨꯗ ꯊꯣꯛꯂꯛꯄ ꯑꯐ ꯐꯠꯇꯒꯤ ꯗꯥꯏ ꯈꯨꯗꯤꯡꯃꯛ ꯃꯁꯥ ꯃꯁꯥꯅ ꯄꯨꯒꯗꯕꯅꯤ ꯍꯥꯏꯅ G Sanatomba Sharma, publicity secretary, IPSA Jiribam ꯕ꯭ꯔꯥꯟꯆꯅ ꯈꯪꯍꯜꯂꯛꯂꯤ꯫ ZEO zone 1ꯒꯤ ꯃꯈꯥꯗ ꯂꯩꯔꯤꯕ ꯄꯦꯇ꯭ꯔꯤꯒ꯭ꯌꯨ ꯖꯨꯅꯤꯌꯔ ꯍꯥꯌꯔ ꯁ꯭ꯀꯨꯜꯗ ꯉꯁꯤ ꯑꯣꯛꯇꯣꯕꯔꯒꯤ ꯇꯥꯡ 30ꯗ ꯁ꯭ꯀꯨꯜ ꯑꯁꯤꯗ ꯇꯝꯂꯛꯈꯤꯕ ꯁꯤꯡꯖꯃꯩ ꯃꯊꯛ ꯊꯣꯛꯆꯣꯝ ꯂꯩꯀꯥꯏꯗꯒꯤ ꯗꯥꯛꯇꯔ ꯋꯥꯍꯦꯡꯕꯝ ꯔꯇꯟ ꯀꯨꯃꯥꯔꯅ ꯃꯔꯨ ꯑꯣꯏꯕ ꯊꯧꯗꯥꯡ ꯂꯧꯗꯨꯅ ꯑꯔꯕꯥꯟ ꯍꯦꯜꯊ ꯁꯦꯟꯇꯔ ꯁꯤꯡꯖꯃꯩꯒꯤ MO in-charge doctor ꯕꯟꯗꯅꯥ ꯁꯂꯥꯝ ꯌꯥꯎꯅ ꯅꯔꯁ, ꯐꯥꯔꯃꯥꯁꯤꯁ, ꯂꯦꯕ ꯇꯦꯛꯅꯤꯁꯤꯌꯟ, MTS ꯑꯃꯗꯤ ꯁ꯭ꯇꯥꯐꯁꯤꯡꯅ ꯁꯔꯨꯛ ꯌꯥꯗꯨꯅ ꯋꯥꯟ ꯗꯦ ꯍꯦꯜꯊ ꯀꯦꯝꯞ ꯑꯃ ꯄꯥꯡꯊꯣꯛꯈ꯭ꯔꯦ꯫ ꯉꯁꯤꯒꯤ ꯍꯦꯜꯊ ꯀꯦꯝꯞ ꯑꯁꯤꯗ ꯃꯔꯨ ꯑꯣꯏꯅ ꯑꯉꯥꯡ ꯈꯨꯗꯤꯡꯃꯛ ꯕ꯭ꯂꯗ ꯒ꯭ꯔꯨꯞ ꯗꯤꯇꯦꯛꯁꯟ ꯑꯃꯗꯤ ꯍꯦꯃꯣꯒ꯭ꯂꯣꯕꯤꯟ ꯇꯦꯁꯀꯤꯗꯃꯛ ꯕ꯭ꯂꯗ ꯁꯦꯝꯄꯜ ꯂꯧꯕꯇ ꯅꯠꯇꯅ ꯃꯈꯣꯏꯒꯤ ꯇꯉꯥꯏꯐꯗꯕ ꯍꯤꯗꯥꯛ ꯂꯥꯡꯊꯛ ꯑꯃꯗꯤ ꯁꯦꯅꯤꯇꯔꯤ ꯄꯦꯗꯅꯆꯤꯡꯕ ꯀꯌꯥ ꯁ꯭ꯀꯨꯜ ꯑꯁꯤꯒꯤ ꯍꯦꯗꯃꯤꯁꯇ꯭ꯔꯦꯁꯇ ꯈꯨꯠꯁꯤꯟꯅꯈ꯭ꯔꯤ꯫ ꯕꯤꯜꯗꯤꯡ ꯆꯦꯝꯄꯤꯌꯟ ꯇꯨꯒꯦꯗꯔ ꯍꯥꯏꯕ ꯊꯤꯝ ꯃꯈꯥꯗ ꯅꯣꯅꯦ ꯗꯤꯁꯇ꯭ꯔꯤꯛ ꯕꯦꯗꯃꯤꯟꯇꯟ ꯑꯦꯁꯣꯁꯤꯌꯦꯁꯟꯅ ꯍꯣꯁ ꯇꯧꯗꯨꯅ ꯑꯍꯥꯟꯕ ꯅꯥꯒꯥ hills district badminton knockout tournament 2024 ꯍꯧꯈ꯭ꯔꯦ꯫ ꯒꯥꯏꯂꯩꯂꯨ ꯀꯥꯃꯩ, ꯅꯣꯅꯦ ꯗꯤꯁꯇ꯭ꯔꯤꯛ ꯕꯦꯗꯃꯤꯟꯇꯟ ꯑꯦꯁꯣꯁꯤꯌꯦꯁꯟꯒꯤ ꯖꯦꯅꯔꯦꯜ ꯁꯦꯀ꯭ꯔꯦꯇꯔꯤꯅ ꯍꯥꯏꯈꯤꯕꯗ, ꯇꯣꯔꯅꯥꯃꯦꯟꯠ ꯑꯁꯤ ꯗꯤꯁꯇ꯭ꯔꯤꯛ ꯃꯌꯥꯝ ꯑꯁꯤꯒꯤ ꯄ꯭ꯂꯦꯌꯔꯁ ꯃꯌꯥꯝꯕꯨ ꯑꯋꯥꯡꯕ ꯊꯥꯛꯇ ꯄꯨꯈꯠꯄ ꯉꯝꯅꯕ ꯄꯥꯡꯊꯣꯛꯄꯅꯤ ꯍꯥꯏꯈꯤ꯫ ꯃꯍꯥꯛꯅ ꯃꯈꯥ ꯇꯥꯅ ꯃꯤꯌꯥꯝꯅꯁꯨ ꯇꯣꯔꯅꯥꯃꯦꯟꯠ ꯑꯁꯤ ꯂꯥꯛꯇꯨꯅ ꯌꯦꯡꯕꯤꯅꯕꯁꯨ ꯍꯥꯏꯈꯤ꯫ ꯑꯣꯛꯇꯣꯕꯔ 29ꯗꯒꯤꯅ ꯍꯧꯗꯨꯅ ꯅꯕꯦꯝꯕꯔ 2 ꯐꯥꯎꯕ ꯆꯠꯊꯒꯗꯕ ꯇꯨꯔꯅꯥꯃꯦꯟꯠ ꯉꯔꯥꯡ ꯅꯨꯃꯤꯗꯥꯡ ꯗꯤ ꯖꯣꯟ ꯁꯥ, DFO ꯅꯣꯅꯦꯒ ꯆꯤꯐ ꯒꯦꯁ ꯑꯣꯏꯗꯨꯅ ꯇꯦꯡꯈꯣꯡꯖꯥꯡ ꯕꯦꯗꯃꯤꯟꯇꯟ ꯀꯣꯔꯠꯁ ꯅꯣꯅꯦꯗ ꯍꯧꯗꯣꯛꯈꯤ꯫ ꯇꯨꯔꯅꯥꯃꯦꯟꯠ ꯑꯗꯨꯗ RH ꯑꯕꯦꯜ, ꯀꯟꯚꯦꯅꯔ, ꯅꯥꯒꯥ ꯍꯤꯜꯁ ꯗꯤꯁꯇ꯭ꯔꯤꯛ ꯕꯦꯗꯃꯤꯟꯇꯟ ꯑꯦꯁꯣꯁꯤꯌꯦꯁꯟꯅ ꯒꯦꯁ ꯑꯣꯐ ꯑꯣꯅꯔ ꯑꯣꯏꯅ ꯁꯔꯨꯛ ꯌꯥꯈꯤ꯫ ꯇꯨꯔꯅꯥꯃꯦꯟꯠ ꯑꯁꯤꯗ ꯅꯣꯅꯦ, ꯇꯃꯦꯡꯂꯣꯡ, ꯁꯦꯅꯥꯄꯇꯤ, ꯎꯈ꯭ꯔꯨꯜ, ꯆꯥꯟꯗꯦꯜ, ꯀꯥꯝꯖꯣꯡ ꯑꯃꯗꯤ ꯇꯦꯡꯅꯧꯄꯥꯜ ꯗꯤꯁꯇ꯭ꯔꯤꯛꯇꯒꯤ ꯁꯥꯟꯅꯔꯣꯏ 310ꯅ ꯁꯔꯨꯛ ꯌꯥꯔꯤ꯫ ꯇꯨꯔꯅꯥꯃꯦꯟꯠ ꯑꯗꯨꯗ ꯗꯤꯝꯆꯨꯏꯂꯨꯡ ꯒꯣꯟꯃꯩ, ꯇꯨꯔꯅꯥꯃꯦꯟꯠ ꯁꯦꯀ꯭ꯔꯦꯇꯔꯤ, ꯒꯥꯏꯂꯩꯂꯨ ꯀꯥꯃꯩ, ꯅꯣꯅꯦ district badminton association general secretary ꯑꯃꯗꯤ ꯅꯦꯄꯣꯂꯤꯌꯟ ꯔꯣꯡꯃꯩ, DFO ꯀꯥꯝꯖꯣꯡꯅ ꯁꯔꯨꯛ ꯌꯥꯈꯤ꯫ ꯇꯨꯔꯅꯥꯃꯦꯟꯠ ꯑꯁꯤꯗ ꯑꯣꯄꯟ ꯀꯦꯇꯦꯒꯣꯔꯤꯗꯒꯤ ꯍꯧꯗꯨꯅ ꯆꯍꯤ 65 ꯐꯥꯎꯕꯒꯤ ꯀꯦꯇꯦꯒꯣꯔꯤꯁꯤꯡ ꯈꯥꯏꯗꯣꯛꯇꯨꯅ ꯁꯥꯟꯅꯔꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯂꯥꯟꯖꯦꯟꯅꯗꯨꯅ ꯂꯩꯔꯤꯕ ꯔꯤꯂꯤꯐ ꯀꯦꯝꯞꯇ ꯁꯦꯜ ꯑꯣꯏꯅ ꯂꯨꯄꯥ 1000 ꯄꯤꯅꯕꯒꯤꯗꯃꯛ ꯂꯨꯄꯥ ꯀ꯭ꯔꯣꯔ 5 ꯍꯦꯟꯕꯒꯤ ꯁꯦꯟꯐꯝ ꯀꯥꯏꯊꯣꯛꯂꯦ ꯍꯥꯏꯅ ꯆꯤꯐ ꯃꯤꯅꯤꯁꯇꯔ ꯅꯣꯡꯊꯣꯝꯕꯝ ꯕꯤꯔꯦꯟꯅ ꯍꯥꯏꯈ꯭ꯔꯦ꯫ Socialist Students Union of Manipur, SSUMꯅ ꯃꯍꯩꯁꯪꯁꯤꯡ ꯌꯦꯡꯁꯤꯟꯕꯒꯤ ꯈꯣꯡꯆꯠꯇ ꯀꯨꯝꯕꯤ ꯁꯟꯗꯣꯡ ꯑꯞꯄꯔ ꯄ꯭ꯔꯥꯏꯃꯥꯔꯤ ꯁ꯭ꯀꯨꯜꯒꯤ ꯐꯤꯕꯝ ꯅꯤꯡꯕ ꯀꯥꯏꯅꯤꯡꯉꯥꯏ ꯑꯣꯏꯕ ꯃꯑꯣꯡꯗ ꯂꯩꯔꯝꯂꯦ ꯍꯥꯏꯔꯤ꯫ ꯑꯃꯗꯤ ꯏꯟꯗꯤꯌꯥꯒꯤ ꯂꯨꯆꯤꯡꯕ ꯑꯃ ꯑꯣꯏꯔꯝꯕ ꯁꯔꯗꯥꯔ ꯚꯜꯂꯚꯚꯥꯏ ꯄꯇꯦꯜꯒꯤ ꯃꯄꯣꯛ ꯅꯨꯃꯤꯠꯀ ꯃꯔꯤ ꯂꯩꯅꯅ Department of Youth Affairs and Sports, Government of Manipurꯅ ꯁꯤꯟꯗꯨꯅ ꯄꯥꯡꯊꯣꯛꯄ ꯔꯟ ꯐꯣꯔ ꯌꯨꯅꯤꯇꯤꯒꯤ ꯂꯝꯖꯦꯜ ꯉꯁꯤ ꯆꯤꯐ ꯃꯤꯅꯤꯁꯇꯔ ꯅꯣꯡꯊꯣꯝꯕꯝ ꯕꯤꯔꯦꯟ ꯁꯤꯡꯅ CM ꯕꯪꯒ꯭ꯂꯣꯗꯒꯤ ꯂꯝꯊꯥꯈ꯭ꯔꯦ꯫ ꯍꯧꯖꯤꯛ ꯐꯥꯎꯕꯒꯤ ꯑꯣꯏꯅꯗꯤ ISCOM ꯅ꯭ꯌꯨꯁꯅ ꯄꯤꯖꯕ ꯃꯅꯤꯄꯨꯔꯤ ꯄꯥꯎ ꯃꯇꯥꯡ ꯑꯁꯤꯗ ꯂꯣꯏꯁꯤꯟꯖꯔꯤ꯫ ꯃꯤꯠꯌꯦꯡ ꯇꯥꯕꯤꯔꯤꯕ ꯄꯨꯝꯅꯃꯛꯄꯨ ꯑꯃꯨꯛ ꯍꯟꯅ ꯈꯨꯔꯨꯝꯖꯔꯤ꯫